Everyone, welcome or welcome back to my YouTube channel. ꯃꯌꯥꯝ, ꯑꯩ ꯏꯟꯇ꯭ꯔꯣ ꯑꯣꯟꯊꯣꯛꯑꯕꯅꯤ꯫ ꯑꯩꯒꯤ "ꯍꯥꯏ ꯃꯌꯥꯝ, ꯍꯥꯏ ꯃꯌꯥꯝ" ꯍꯥꯏꯕꯗꯣ ꯃꯤꯅ ꯌꯥꯝ ꯅꯣꯛꯑꯦ, ꯑꯗꯨꯅ ꯑꯩ ꯉꯁꯤꯗꯒꯤ ꯏꯟꯇ꯭ꯔꯣ ꯑꯣꯟꯊꯣꯛꯑꯦ꯫ ꯉꯁꯤꯁꯦ ꯃꯌꯥꯝ ꯃꯦꯀꯞ ꯂꯨꯛ ꯑꯃ ꯄꯨꯗꯨꯅ ꯂꯥꯛꯆꯔꯦ ꯃꯇꯝ ꯀꯨꯏꯔꯕꯒꯤ ꯃꯇꯨꯡꯗꯀꯣ꯫ ꯄꯥꯔꯇꯤ ꯑꯃ ꯆꯠꯀꯗꯕꯅꯤ ꯉꯁꯤꯁꯦ꯫ ꯑꯗꯣ ꯑꯩ ꯀꯔꯝ ꯍꯥꯏꯅ ꯂꯣꯏꯁꯤꯜꯂꯒ ꯆꯠꯂꯤ ꯍꯥꯏꯕꯗꯣ ꯃꯌꯥꯝꯗ ꯁꯤꯌꯔ ꯇꯧꯔꯒꯦ꯫ ꯃꯦꯀꯞ ꯂꯨꯛꯁꯤꯁꯨ ꯁꯤꯌꯔ ꯇꯧꯔꯒꯦꯀꯣ ꯃꯌꯥꯝ꯫ ꯑꯗꯨꯗꯤ ꯌꯦꯡꯃꯤꯟꯅꯔꯁꯤ꯫ ꯑꯍꯥꯟꯕꯗ ꯑꯩ ꯃꯣꯏꯆꯔꯥꯏꯖꯔ ꯑꯃ ꯂꯧꯔꯒ ꯇꯩꯈ꯭ꯔꯦ꯫ ꯃꯦꯀꯞ ꯍꯧꯗ꯭ꯔꯤ ꯃꯃꯥꯡꯗ ꯁ꯭ꯀꯤꯟ ꯄ꯭ꯔꯦꯞ ꯇꯧꯕꯁꯦ ꯌꯥꯝ ꯗꯔꯀꯥꯔꯅꯤꯀꯣ꯫ ꯑꯗꯨꯅ ꯑꯩ ꯇꯣꯅꯔ, ꯁꯦꯔꯝ, ꯃꯣꯏꯆꯔꯥꯏꯖꯔ ꯇꯩꯕꯤꯔꯣ, ꯅꯠꯇ꯭ꯔꯒꯅ ꯃꯣꯏꯆꯔꯥꯏꯖꯔ ꯑꯃ ꯂꯧꯔꯒ ꯁꯨꯝ ꯇꯩꯕꯤꯔꯣ, ꯑꯗꯨꯒ ꯃꯦꯀꯞ ꯍꯧꯕ ꯌꯥꯔꯦ꯫ ꯑꯗꯨꯒꯤ ꯃꯇꯨꯡꯗ ꯏꯟꯁꯥꯏꯠ ꯀꯣꯁꯃꯦꯇꯤꯛꯀꯤ 2-in primer, sorry, sorry, 3-in-1 ꯄ꯭ꯔꯥꯏꯃꯔꯗꯣ ꯑꯗꯨꯒꯤꯗꯣ ꯇꯩꯔꯦ꯫ ꯁꯤꯒꯤ ꯄ꯭ꯔꯥꯏꯃꯔꯁꯦ ꯌꯥꯝꯅ ꯍꯣꯡꯕꯅꯤ, ꯑꯗꯨꯒ ꯐꯁꯨ ꯌꯥꯝ ꯐꯕꯅꯤ꯫ ꯑꯗꯨꯒꯤ ꯃꯇꯨꯡꯗ ꯍꯧꯖꯤꯛ ꯀꯟꯁꯤꯂꯔ, ꯑꯩꯒꯤ ꯃꯥꯏꯗ ꯎꯔꯤꯡ ꯑꯃ ꯑꯃ ꯃꯌꯥꯝ ꯆꯣꯡꯉꯛꯏꯁꯦ ꯃꯌꯥꯝ, ꯑꯁꯤꯒꯤꯁꯦ ꯂꯣꯏꯅ ꯀꯕꯔ ꯇꯧꯅꯕꯒꯤꯗꯃꯛꯇ ꯀꯟꯁꯤꯂꯔ ꯑꯃ ꯂꯧꯔꯒ ꯑꯩ ꯇꯩꯔꯅꯤ꯫ ꯃꯌꯥꯝ, ꯎꯔꯤꯡ ꯑꯁꯤꯅꯀꯣ, ꯀꯟꯁꯤꯂꯔꯁꯤꯅ ꯄꯨꯡꯈꯨꯝ ꯂꯣꯏꯅ ꯈꯨꯝꯃꯣꯏꯕ ꯎꯔꯤꯡꯁꯦ꯫ ꯑꯗꯣ ꯑꯩꯅꯀꯣ ꯉꯁꯤꯒꯤ ꯃꯦꯀꯞꯁꯦ ꯈꯔ ꯅꯦꯆꯔꯦꯜ ꯄꯥꯝꯕꯀꯣ, ꯌꯥꯝꯅ ꯍꯦꯟꯅ ꯑꯩꯈꯣꯏꯒꯤ ꯎꯔꯤꯡ ꯀꯔꯤ ꯀꯥꯁꯦ ꯂꯣꯏ ꯈꯨꯝꯖꯤꯟ ꯈꯣꯠꯆꯤꯟꯅ ꯊꯣꯝꯖꯤꯟꯅ ꯑꯗꯨꯒꯨꯝꯕ ꯃꯦꯀꯞꯇꯣ ꯄꯥꯝꯗꯕꯒꯤꯅꯤ꯫ ꯈꯔ ꯁꯨꯝ ꯎꯔꯤꯡꯁꯤꯁꯨ ꯈꯔ ꯆꯣꯡꯕ ꯁꯨꯝ ꯎꯕꯁꯤꯅꯀꯣ ꯑꯩꯈꯣꯏꯒꯤ ꯌꯦꯡꯕ ꯃꯇꯝꯗꯁꯨ ꯈꯔ ꯅꯦꯆꯔꯦꯜ ꯃꯥꯜꯍꯟꯕ ꯍꯥꯏꯇꯥꯔꯦ ꯃꯌꯥꯝ꯫ ꯑꯗꯣ ꯑꯗꯨꯅ ꯑꯩ ꯍꯧꯖꯤꯛ ꯀꯂꯔ ꯀꯔꯦꯛꯇꯔ ꯑꯗꯨꯗꯒꯤ ꯑꯝꯇ ꯁꯤꯖꯤꯟꯅꯗ꯭ꯔꯦꯕꯀꯣ ꯍꯧꯖꯤꯛ꯫ ꯑꯗꯣ ꯀꯟꯁꯤꯂꯔ ꯑꯃ ꯂꯧꯔꯒ ꯇꯩꯔꯅꯤꯀꯣ꯫ ꯈꯔꯗꯤ ꯁꯨꯝ ꯀꯕꯔ ꯑꯣꯏꯈ꯭ꯔꯦꯕꯀꯣ ꯑꯩꯒꯤ ꯎꯔꯤꯡ ꯉꯁꯪ ꯉꯥꯡꯂꯒ ꯂꯩꯔꯝꯕꯗꯣ꯫ ꯑꯗꯨꯒꯤ ꯃꯊꯛꯇꯨꯒ ꯍꯧꯖꯤꯛ ꯐꯥꯎꯟꯗꯦꯁꯟ ꯊꯥꯔꯛꯇꯣꯏꯅꯤꯅꯀꯣ, ꯐꯥꯎꯟꯗꯦꯁꯟ ꯀꯣꯝꯄꯦꯛ ꯀꯩꯀꯩ ꯊꯥꯔꯛꯇꯣꯏꯅꯤꯅ, ꯍꯥꯏꯗꯤ ꯎꯔꯤꯡꯗꯣ ꯌꯥꯝ ꯍꯦꯟꯅ ꯀꯥ ꯍꯦꯟꯅ ꯆꯣꯡꯊꯣꯛꯅ ꯎꯔꯣꯏꯕꯀꯣ ꯃꯌꯥꯝ꯫ ꯈꯖꯤꯛ ꯈꯖꯤꯛ ꯁꯨꯝꯗꯤ ꯎꯅꯤ, ꯑꯗꯨꯅ ꯑꯃꯨꯛ ꯍꯦꯟꯅ ꯅꯦꯆꯔꯦꯜ ꯃꯥꯜꯍꯜꯂꯤ ꯍꯥꯏꯇꯥꯔꯦ꯫ ꯐꯥꯎꯟꯗꯦꯁꯟ ꯑꯃ ꯂꯧꯔꯦ, ꯑꯩꯒꯤ ꯑꯣꯜ ꯇꯥꯏꯝ ꯐꯦꯚꯣꯔꯥꯏꯠ, ꯑꯩꯒꯤ ꯃꯦꯕꯂꯤꯟ ꯐꯤꯠ ꯃꯤꯒꯤ ꯐꯥꯎꯟꯗꯦꯁꯟ꯫ ꯑꯗꯨꯒꯤꯗꯣ ꯂꯧꯔꯅꯤ, ꯂꯧꯔꯒꯀꯣ ꯑꯍꯥꯟꯕꯗ ꯐꯖꯅ ꯃꯤꯛꯁ ꯇꯧꯕꯤꯔꯅꯦꯕꯀꯣ꯫ ꯐꯥꯎꯟꯗꯦꯁꯟꯁꯤꯁꯨ ꯃꯌꯥꯝ ꯍꯧꯖꯤꯛꯇꯤ ꯋꯦꯗꯔꯁꯤꯁꯨ ꯈꯔ ꯆꯦꯟꯖ ꯇꯧꯔꯛꯄꯒꯤ ꯐꯝꯖꯅ ꯂꯩꯔꯝꯕꯁꯨ ꯌꯥꯏ, ꯑꯗꯨꯒ ꯃꯍꯤ ꯂꯥꯡꯉꯝꯕꯁꯨ ꯌꯥꯏ꯫ ꯑꯗꯨꯅ ꯐꯥꯎꯟꯗꯦꯁꯟꯁꯦ ꯂꯧꯔꯒ ꯗꯛ ꯂꯥꯎꯅ ꯇꯩꯁꯟꯕꯤꯗꯕꯤꯗ ꯑꯍꯥꯟꯕꯗ ꯐꯖꯅ ꯃꯤꯛꯁ ꯇꯧꯕꯤꯌꯨ꯫ ꯐꯥꯎꯟꯗꯦꯁꯟꯗꯣ ꯂꯧꯗ꯭ꯔꯤꯉꯩ ꯃꯃꯥꯡꯗ ꯐꯖꯅ ꯁꯦꯛ ꯇꯧꯕꯤꯌꯣꯕꯀꯣ꯫ ꯑꯗꯨꯒꯤ ꯃꯇꯨꯡꯗ ꯑꯦꯄ꯭ꯂꯥꯏ ꯇꯧꯕꯤꯌꯨ꯫ ꯐꯤꯡꯒꯔꯒꯤ ꯃꯇꯦꯡꯅ ꯑꯍꯥꯟꯕꯗ ꯗꯣꯠ ꯗꯣꯠ ꯇꯧꯅ ꯂꯣꯏꯅ ꯃꯥꯏꯁꯦ ꯊꯨꯡꯅꯕ ꯁꯟꯗꯣꯛꯄꯤꯔꯅꯤ꯫ ꯑꯗꯨꯒ ꯕ꯭ꯌꯨꯇꯤ ꯕ꯭ꯂꯦꯟꯗꯔ ꯑꯃ ꯂꯧꯔꯒ ꯐꯖꯅ ꯕ꯭ꯂꯦꯟ ꯇꯧꯕꯤꯔꯅꯤ꯫ ꯑꯩꯅ ꯂꯧꯔꯤꯕ ꯕ꯭ꯌꯨꯇꯤ ꯕ꯭ꯂꯦꯟꯗꯔ ꯑꯁꯦ ꯑꯀꯪꯕ, ꯄꯨꯡꯀꯪ ꯀꯪꯕ ꯕ꯭ꯌꯨꯇꯤ ꯕ꯭ꯂꯦꯟꯗꯔ ꯅꯠꯇꯦꯀꯣ꯫ ꯏꯁꯤꯡꯗ ꯆꯣꯠꯊꯣꯛꯑꯒ ꯐꯖꯅ ꯁꯨꯝꯗꯣꯛꯄꯤꯔꯅꯤ꯫ ꯑꯗꯨꯒ ꯏꯁꯤꯡ ꯇꯥꯔꯛꯇ꯭ꯔꯦ ꯍꯥꯏꯕ ꯃꯇꯝꯗꯨꯒ ꯕ꯭ꯌꯨꯇꯤ ꯕ꯭ꯂꯦꯟꯗꯔ ꯑꯁꯦ ꯁꯤꯖꯤꯟꯅꯕ ꯌꯥꯔꯅꯤ꯫ ꯕ꯭ꯌꯨꯇꯤ ꯕ꯭ꯂꯦꯟꯗꯔ ꯑꯗꯣ ꯂꯧꯔꯒ ꯗꯦꯞ ꯗꯦꯞ ꯇꯧꯅ ꯕ꯭ꯂꯦꯟ ꯇꯧꯕꯤꯒꯅꯤ꯫ ꯍꯥꯏꯕꯗꯤ ꯗ꯭ꯔꯦꯛ ꯇꯧꯕꯤꯔꯣꯏ ꯍꯥꯏꯕ, ꯑꯃꯗꯒꯤ ꯑꯃꯗꯒꯤ ꯆꯤꯡꯗꯕꯤꯗ ꯗꯦꯞ ꯗꯦꯞ ꯇꯧꯔꯒ ꯁꯨꯝ ꯕ꯭ꯂꯦꯟ ꯇꯧꯕꯤꯒꯅꯤ꯫ ꯉꯛꯁꯝ ꯑꯃꯗꯤ ꯅꯥꯀꯣꯡꯗ ꯇꯩꯕ ꯀꯥꯎꯕꯤꯒꯅꯨ꯫ ꯐꯥꯎꯟꯗꯦꯁꯟ ꯑꯗꯣ ꯑꯩꯅ ꯉꯛꯁꯝ ꯑꯃꯗꯤ ꯅꯥꯀꯣꯡꯗ ꯇꯩꯔꯦ꯫ ꯇꯩꯔꯒ ꯈꯔ ꯄꯤꯛꯇꯛ ꯇꯧꯕ ꯕ꯭ꯔꯁ ꯑꯃ ꯂꯧꯔꯅꯤ꯫ ꯂꯧꯔꯒ ꯑꯩ ꯑꯃꯨꯛꯀ ꯐꯖꯅ ꯕ꯭ꯂꯦꯟ ꯇꯧꯔꯅꯤ꯫ ꯑꯗꯨꯒꯤ ꯃꯇꯨꯡꯗ ꯍꯧꯖꯤꯛ ꯑꯩꯅ ꯂꯧꯔꯤꯕꯁꯦ ꯁ꯭ꯋꯤꯁ ꯕ꯭ꯌꯨꯇꯤꯒꯤ ꯑꯥꯏꯕ꯭ꯔꯣ ꯀꯤꯠ, ꯁꯤꯗꯒꯤ ꯕ꯭ꯔꯥꯎꯟ ꯑꯃꯗꯤ ꯕ꯭ꯂꯦꯛ ꯑꯅꯤꯁꯦ ꯃꯤꯛꯁ ꯇꯧꯔꯒ ꯃꯌꯥꯝ ꯑꯩꯒꯤ ꯄꯤꯁꯨꯝꯒꯤ ꯀꯂꯔꯁꯤꯒ ꯆꯥꯟꯅꯩ꯫ ꯑꯗꯣ ꯁꯣꯝꯒꯤ ꯆꯥꯟꯅꯕ ꯄꯤꯁꯨꯝꯒꯤ ꯀꯂꯔ ꯑꯃ ꯂꯧꯔꯒ ꯁꯨꯝ ꯌꯦꯛꯄꯤꯔꯣ꯫ ꯀꯔꯤꯒꯨꯝꯕ ꯁꯣꯝꯒꯤ ꯃꯐꯝꯗ ꯑꯥꯏꯕ꯭ꯔꯣ ꯀꯤꯠ ꯀꯔꯤ ꯀꯛ ꯂꯩꯇꯕ ꯇꯥꯔꯒꯗꯤ ꯑꯥꯏ ꯁꯦꯗꯣ ꯄꯦꯂꯦꯠ ꯑꯃꯗꯒꯤꯀꯣ ꯕ꯭ꯔꯥꯎꯟ ꯀꯂꯔ, ꯕ꯭ꯂꯦꯛ ꯀꯂꯔ, ꯍꯥꯏꯕꯗꯤ ꯅꯪꯒꯤ ꯄꯤꯁꯨꯝꯒꯤ ꯆꯥꯟꯅꯕ ꯀꯂꯔ ꯑꯃ ꯌꯦꯡꯉꯒ ꯁꯨꯝ ꯑꯥꯏꯕ꯭ꯔꯣ ꯀꯤꯠ ꯑꯣꯏꯅ ꯁꯤꯖꯤꯟꯅꯕ ꯌꯥꯒꯅꯤ꯫ ꯄꯤꯁꯨꯝ ꯑꯁꯦꯀꯣ ꯃꯌꯥꯝ, ꯑꯩꯒꯤ ꯂꯩꯖꯔꯤꯕ ꯁꯦꯞꯇꯨꯒꯤ ꯃꯇꯨꯡ ꯏꯟꯅꯀꯣ ꯑꯩ ꯑꯣꯟꯂꯤ ꯑꯩ ꯄꯤꯁꯨꯝꯁꯦ ꯑꯍꯥꯡꯕꯁꯤꯡꯗꯣ ꯃꯦꯟꯒꯅꯤꯕꯀꯣ, ꯐꯤꯜ ꯇꯧꯒꯅꯤ꯫ ꯍꯥꯏꯕꯗꯤ ꯑꯩꯅ ꯗ꯭ꯔꯣ ꯇꯧꯔꯣꯏꯕꯀꯣ, ꯍꯦꯟꯅ ꯌꯦꯛꯁꯜꯂꯣꯏ꯫ ꯂꯨꯛꯁꯦ ꯈꯔ ꯅꯦꯆꯔꯦꯜ ꯃꯥꯟꯅꯕ ꯑꯩꯒꯤ ꯂꯩꯖꯔꯤꯕ ꯄꯤꯁꯨꯝꯒꯤ ꯁꯦꯞ ꯑꯗꯣ, ꯑꯗꯨꯗꯣ ꯁꯨꯝ ꯑꯩꯅ ꯑꯍꯥꯡꯕꯁꯤꯡꯗ ꯁꯨꯝ ꯃꯦꯟꯁꯤꯟꯕꯤꯔꯦ, ꯌꯦꯛꯁꯟꯗꯕꯤꯗꯀꯣ ꯍꯦꯟꯅ꯫ ꯃꯤꯠ ꯃꯊꯛ ꯑꯃꯗꯤ ꯃꯤꯠ ꯃꯈꯥꯗ ꯀꯟꯁꯤꯂꯔ ꯑꯗꯨ ꯂꯧꯔꯦ, ꯂꯧꯔꯒ ꯑꯃꯨꯛ ꯇꯩꯔꯅꯤ꯫ ꯑꯩꯈꯣꯏꯒꯤ ꯗꯥꯔꯛ ꯁꯔꯀꯜꯒ ꯂꯩꯕ ꯑꯃ ꯑꯃ ꯁꯤꯡꯗꯣ ꯂꯣꯏꯅ ꯃꯥꯅ ꯀꯕꯔ ꯑꯣꯏꯈꯤꯅꯕ ꯃꯤꯠ ꯃꯈꯥꯗ ꯁꯨꯃꯥꯏꯅ ꯉꯥꯟꯊꯣꯛꯅ ꯂꯩꯕꯁꯤꯅ ꯌꯦꯡꯕ ꯃꯇꯝꯗ ꯐꯖꯩ꯫ ꯍꯧꯖꯤꯛ ꯀ꯭ꯔꯤꯝ ꯕ꯭ꯂꯁ ꯑꯃ ꯂꯧꯔꯦ, NYBꯒꯤꯅꯤꯅ ꯂꯧꯔꯤꯕꯁꯦ꯫ ꯂꯧꯔꯅꯤ, ꯂꯧꯔꯒ ꯁꯨꯃꯥꯏꯅ ꯇꯩꯔꯅꯤ꯫ ꯕ꯭ꯔꯁꯁꯤꯁꯨ ꯃꯌꯥꯝ, ꯑꯩꯈꯣꯏꯅ ꯕ꯭ꯂꯦꯟ ꯇꯧꯕ ꯃꯇꯝꯗ ꯃꯌꯥꯝ, ꯕ꯭ꯔꯁ ꯂꯧꯕ ꯃꯇꯝꯗ ꯈꯔ ꯌꯦꯡꯉꯒ ꯂꯧꯕ ꯃꯊꯧ ꯇꯥꯏꯌꯦꯕꯀꯣ ꯃꯌꯥꯝ꯫ ꯁꯨꯃꯥꯏꯅ ꯕ꯭ꯂꯁꯀꯤ ꯑꯦꯔꯤꯌꯥꯁꯤꯁꯨ ꯃꯌꯥꯝ ꯈꯪꯉꯤꯗꯨꯅꯤꯀꯣ, ꯑꯩꯈꯣꯏꯒꯤ ꯆꯤꯛꯕꯣꯟꯁꯦ ꯑꯁꯤꯗ ꯇꯩꯗꯣꯏꯅꯦꯕꯀꯣ꯫ ꯑꯗꯣ ꯑꯩꯈꯣꯏꯅ ꯕ꯭ꯔꯁꯁꯦ ꯑꯆꯧꯕ ꯑꯃ ꯂꯧꯁꯤꯜꯂꯒ ꯇꯩꯕ ꯇꯥꯔꯒꯗꯤ, ꯍꯧꯖꯤꯛꯀꯤ ꯕ꯭ꯂꯁꯀꯤ ꯑꯦꯔꯤꯌꯥꯗꯨꯗ ꯅꯠꯇꯅ ꯑꯇꯣꯞꯄ ꯃꯥꯏꯒꯤ ꯑꯇꯣꯞꯄ ꯑꯦꯔꯤꯌꯥꯁꯤꯡꯗꯁꯨ ꯂꯣꯏꯅ ꯀꯣꯏꯇꯩ ꯇꯩꯁꯜꯂꯅꯤ꯫ ꯑꯗꯨꯅ ꯕ꯭ꯔꯁꯁꯤꯁꯨ ꯈꯔ ꯌꯦꯡꯉꯒ ꯕ꯭ꯂꯦꯟ ꯇꯧꯕꯒꯤ ꯃꯊꯧ ꯇꯥꯏ ꯃꯌꯥꯝ꯫ ꯍꯧꯖꯤꯛ ꯕ꯭ꯂꯦꯟ ꯇꯧꯅ ꯂꯣꯏꯔꯦ꯫ ꯑꯁꯨꯃꯥꯏꯅ ꯇꯩꯔꯒ ꯕ꯭ꯂꯦꯟ ꯇꯧꯔꯝꯕꯁꯤꯅ ꯃꯥꯏ ꯁꯦꯡꯕ ꯃꯇꯝꯗ ꯈꯔ, ꯍꯥꯏꯕꯗꯤ ꯅꯧꯊꯣꯛꯄ ꯃꯥꯜꯍꯟꯕꯀꯣ, ꯑꯗꯨꯒ ꯅꯦꯆꯔꯦꯜꯂꯤ ꯑꯩꯈꯣꯏꯒꯤ ꯁ꯭ꯀꯤꯟꯁꯦ ꯒ꯭ꯂꯣ ꯇꯧꯔꯛꯄ ꯃꯥꯜꯂꯦꯕꯀꯣ, ꯕ꯭ꯂꯁ ꯑꯣꯏꯔꯛꯄ ꯃꯥꯜꯂꯦꯕꯀꯣ꯫ ꯑꯗꯨ ꯇꯧꯒꯗꯕꯨ ꯕ꯭ꯂꯦꯟ ꯇꯧꯕꯗ ꯌꯥꯝꯅ ꯌꯥꯝꯅ ꯆꯦꯛꯁꯤꯟꯅ ꯇꯧꯕꯤꯌꯨ꯫ ꯕ꯭ꯂꯦꯟꯗꯤꯡꯁꯦ ꯐꯖꯅ ꯇꯧꯕꯤꯌꯨ ꯃꯌꯥꯝ꯫ ꯄ꯭ꯔꯣꯗꯛ ꯖꯍꯥ ꯇꯩꯔꯁꯨ ꯕ꯭ꯂꯦꯟꯗꯤꯡ ꯐꯖꯅ ꯇꯧꯗꯕ ꯇꯥꯔꯒꯗꯤ ꯐꯅ ꯑꯇꯥꯡꯕ ꯇꯩꯔꯒꯁꯨ ꯀꯥꯟꯅꯔꯣꯏꯕꯀꯣ ꯀꯩꯝꯇ꯫ ꯍꯧꯖꯤꯛ ꯑꯩꯅ ꯂꯧꯔꯤꯕꯁꯦ ꯀꯂꯔ ꯏꯁꯦꯟꯁꯀꯤ ꯕ꯭ꯔꯣꯟꯖꯔꯅꯤ꯫ ꯑꯁꯤꯒꯤꯁꯤ ꯂꯧꯔꯒ ꯑꯩ ꯍꯧꯖꯤꯛ ꯀꯣꯟꯇꯣꯔ ꯇꯧꯕꯤꯔꯅꯤ꯫ ꯑꯩꯈꯣꯏꯒꯤ ꯃꯥꯏꯗꯀꯣ ꯗꯕꯜ ꯆꯤꯟ ꯂꯩꯕ, ꯑꯗꯒꯤ ꯐꯣꯔꯍꯦꯗꯀ ꯁꯥꯡꯕ, ꯑꯗꯒꯤ ꯆꯥꯏꯔꯨꯡꯒ ꯌꯥꯝ ꯆꯥꯎꯕ ꯈꯣꯠꯄ ꯑꯃ ꯑꯃ ꯁꯨꯝ ꯂꯩꯇ꯭ꯔꯅꯦ ꯃꯌꯥꯝ? ꯑꯗꯨꯒꯤꯗꯣ ꯑꯩꯈꯣꯏꯒꯤ ꯀꯣꯟꯇꯣꯔꯁꯤꯒꯤ ꯃꯇꯦꯡꯅ ꯑꯩꯈꯣꯏꯅ ꯃꯃꯤ ꯑꯃ ꯄꯤꯔꯝꯕ ꯌꯥꯏꯑꯕꯀꯣ꯫ ꯁꯤꯅ ꯇꯩꯕꯤꯔꯝꯃꯒ ꯃꯃꯤ ꯑꯃ ꯄꯤꯔꯝꯕ ꯌꯥꯏ꯫ ꯁꯦꯞ ꯑꯃ ꯁꯨꯝ ꯄꯤꯕꯤꯔꯝꯕ ꯌꯥꯏ꯫ ꯅꯣꯁ ꯀꯣꯟꯇꯣꯔ ꯇꯧꯕ ꯀꯥꯎꯕꯤꯒꯅꯨ꯫ ꯅꯣꯁ ꯀꯣꯟꯇꯣꯔ ꯇꯧꯕꯁꯦ ꯌꯥꯝꯅ ꯏꯝꯄꯣꯔꯇꯦꯟꯅꯤ꯫ ꯑꯁꯤꯅ ꯑꯩꯈꯣꯏꯒꯤ ꯃꯥꯏꯒꯤ ꯁꯦꯞ ꯑꯗꯣ ꯍꯦꯟꯅ ꯑꯃꯨꯛ ꯐꯖꯍꯟꯕ, ꯑꯗꯨꯒ ꯅꯥꯇꯣꯟꯁꯦ ꯌꯦꯡꯕ ꯃꯇꯝꯗ ꯇꯨꯝꯃꯒꯗꯤ ꯌꯦꯡꯕ ꯃꯇꯝꯗ ꯐꯖꯩꯗꯅꯀꯣ ꯃꯌꯥꯝ꯫ ꯑꯗꯣ ꯅꯣꯁ ꯀꯣꯟꯇꯣꯔ ꯇꯧꯔꯦ, ꯑꯗꯨꯒ ꯃꯥꯏꯒꯤ ꯑꯇꯣꯞꯄ ꯑꯦꯔꯤꯌꯥꯁꯤꯡ ꯗꯔꯀꯥꯔ ꯇꯥꯕꯁꯤꯡꯗꯣ ꯂꯣꯏꯅ ꯀꯣꯟꯇꯣꯔ ꯇꯧꯔꯦ꯫ ꯍꯧꯖꯤꯛ ꯑꯥꯏ ꯃꯦꯀꯞ, ꯑꯥꯏ ꯃꯦꯀꯞꯀꯤꯗꯃꯛꯁꯨ ꯌꯥꯝꯅ ꯂꯥꯏꯗꯣꯏꯅꯤ ꯃꯌꯥꯝ꯫ ꯑꯍꯥꯟꯕꯗ ꯑꯩꯅ ꯎꯠꯈ꯭ꯔꯤꯕ ꯕ꯭ꯔꯥꯎꯟ ꯀꯂꯔꯗꯣ ꯑꯗꯨꯒꯤꯗꯣ ꯂꯧꯔꯅꯤ, ꯂꯧꯔꯒ ꯃꯤꯠ ꯃꯊꯛꯁꯦ ꯂꯣꯏꯅ ꯁꯨꯃꯥꯏꯅ ꯊꯨꯡꯅꯕ ꯂꯣꯏꯅ ꯇꯩꯕꯤꯔꯅꯤ, ꯃꯤꯠ ꯃꯊꯛ ꯑꯃꯗꯤ ꯃꯤꯠ ꯃꯈꯥ꯫ ꯐꯖꯅ ꯇꯩꯔꯅꯤ, ꯑꯗꯨꯒ ꯑꯩ ꯐꯖꯅ ꯕ꯭ꯂꯦꯟ ꯇꯧꯕꯤꯔꯅꯤ꯫ ꯑꯗꯣ ꯃꯌꯥꯝ, ꯃꯤꯠ ꯇꯩꯕꯒ ꯇꯩꯗꯕꯒꯁꯦ ꯈꯦꯠꯅꯕꯁꯦ ꯎꯔꯝꯃꯅꯤ ꯃꯌꯥꯝ꯫ ꯍꯧꯖꯤꯛ ꯑꯩ ꯁꯦꯀꯦꯟ ꯀꯂꯔ ꯁꯤꯒꯤꯁꯦ, ꯈꯔ ꯂꯥꯏꯠ ꯑꯣꯏꯕ, ꯁꯤꯒꯤ ꯕ꯭ꯔꯥꯎꯟ ꯀꯂꯔꯁꯦ ꯂꯧꯔꯅꯤ꯫ ꯂꯧꯔꯒ ꯑꯩꯈꯣꯏꯒꯤ ꯀ꯭ꯔꯤꯁ ꯂꯥꯏꯟ ꯑꯗꯣ ꯑꯗꯨꯗ ꯇꯩꯔꯅꯤ ꯐꯖꯅ꯫ ꯁꯣꯝꯒꯤ ꯃꯤꯠꯇꯁꯨ ꯁꯦꯝ ꯁ꯭ꯇꯦꯞ ꯑꯗꯣ ꯇꯧꯔꯅꯤ꯫ ꯁꯦꯝ ꯀꯂꯔꯗꯣ ꯂꯧꯔꯅꯤ, ꯂꯧꯔꯒ ꯃꯤꯠ ꯃꯈꯥꯗ ꯑꯃꯨꯛ ꯇꯩꯔꯅꯤ꯫ ꯕ꯭ꯔꯁ ꯑꯣꯟꯊꯣꯔꯛꯑꯦꯀꯣ꯫ ꯍꯧꯖꯤꯛ ꯀ꯭ꯂꯤꯟ ꯕ꯭ꯔꯁ ꯑꯃ ꯂꯧꯔꯒ ꯀꯂꯔ ꯇꯩꯈꯤꯕꯁꯤꯡꯗꯣ ꯑꯩ ꯐꯖꯅ ꯃꯤꯛꯁ ꯇꯧꯔꯅꯤ꯫ ꯍꯥꯏꯕꯗꯤ ꯄꯨꯟꯅ ꯇꯧꯅ ꯕ꯭ꯂꯦꯟ ꯇꯧꯕꯤꯔꯝꯃꯅꯤ, ꯍꯥꯔꯁ ꯂꯥꯏꯟ ꯑꯃꯠꯇ ꯎꯗꯅꯕ꯫ ꯍꯧꯖꯤꯛ ꯑꯩꯅ ꯂꯧꯔꯤꯕꯁꯦ ꯈꯔ ꯗꯥꯔꯛ ꯑꯣꯏꯁꯟꯕ, ꯑꯍꯥꯟꯕ ꯇꯩꯈꯤꯕꯁꯤꯡꯗꯒꯤ ꯈꯖꯤꯛꯇꯪ ꯗꯥꯔꯛ ꯑꯣꯏꯁꯟꯕ ꯕ꯭ꯔꯥꯎꯟ ꯀꯂꯔꯗꯣ ꯑꯗꯨꯒꯤꯗꯣ ꯂꯧꯔꯅꯤ꯫ ꯂꯧꯔꯒ ꯁꯨꯃꯥꯏꯅ ꯑꯥꯏꯂꯥꯏꯅꯔꯒꯤ ꯃꯑꯣꯡꯗ ꯁꯨꯃꯥꯏꯅ ꯈꯔ ꯇꯩꯕꯤꯔꯝꯃꯅꯤ꯫ ꯍꯧꯖꯤꯛ ꯑꯩꯅ ꯂꯧꯔꯤꯕꯁꯦ ꯃꯥꯔꯁꯀꯤ ꯅꯍꯥꯟ ꯑꯩꯅ ꯑꯦꯃꯥꯖꯣꯟꯗꯒꯤ ꯑꯩꯅ ꯂꯧꯈꯤꯕ ꯁꯤꯒꯤ ꯂꯤꯀ꯭ꯋꯤꯠ ꯑꯥꯏ ꯁꯦꯗꯣꯗꯣ ꯑꯗꯨꯒꯤꯗꯨꯅꯤ꯫ ꯑꯗꯨꯒꯤꯗꯣ ꯂꯧꯔꯅꯤ꯫ ꯂꯧꯔꯒ ꯁꯨꯃꯥꯏꯅ ꯑꯥꯏꯂꯤꯗ ꯑꯁꯤꯗ ꯍꯥꯞꯄꯤꯔꯝꯃꯅꯤ꯫ ꯀꯂꯔꯁꯦ ꯃꯌꯥꯝ ꯑꯃꯨꯛꯇꯪꯗꯀꯣ ꯂꯧꯔꯒ ꯗꯛ ꯂꯥꯎꯅ ꯇꯩꯁꯟꯗꯕꯤꯗꯀꯣ, ꯈꯖꯤꯛ ꯈꯖꯤꯛ ꯂꯧꯔꯒ ꯍꯥꯟꯅ ꯇꯩꯕꯤꯌꯨ꯫ ꯑꯁꯤꯅ ꯑꯩꯈꯣꯏꯒꯤ ꯀꯣꯟꯇ꯭ꯔꯣꯜꯗ ꯉꯝꯃꯦꯕꯀꯣ, ꯍꯥꯏꯕꯗꯤ ꯁꯣꯏꯈꯤꯕ ꯈꯣꯠꯄꯒ ꯌꯥꯎꯔꯒꯁꯨ ꯑꯩꯈꯣꯏꯅ ꯁꯨꯝ ꯁꯦꯝꯗꯣꯛ ꯁꯦꯝꯖꯤꯟꯗꯣ ꯌꯥꯏ꯫ ꯑꯗꯨ ꯅꯠꯇꯕꯤꯗ ꯑꯩꯈꯣꯏꯅ ꯀꯂꯔꯁꯦ ꯂꯧꯔꯒ ꯗꯛ ꯂꯥꯎꯅ ꯑꯃꯨꯛꯇꯪ ꯇꯩꯁꯟꯕ ꯇꯥꯔꯒꯗꯤ ꯑꯩꯈꯣꯏꯅ ꯍꯣꯔꯦꯟ ꯁꯦꯝꯗꯣꯛꯄ ꯃꯇꯝꯗ ꯋꯥꯏ, ꯁꯦꯝꯗꯣꯛꯄ ꯉꯝꯃꯣꯏꯕꯀꯣ꯫ ꯑꯗꯣ ꯍꯧꯖꯤꯛ ꯇꯩꯔꯦ꯫ ꯁꯦꯝ ꯂꯤꯀ꯭ꯋꯤꯠ ꯑꯥꯏ ꯁꯦꯗꯣꯗꯣ ꯂꯧꯔꯅꯤ, ꯂꯧꯔꯒ ꯃꯤꯠ ꯃꯈꯥꯗꯁꯨ ꯍꯥꯞꯄꯤꯔꯝꯃꯅꯤ꯫ ꯍꯧꯖꯤꯛ ꯑꯥꯏꯂꯥꯏꯅꯔ ꯑꯃ ꯂꯧꯔꯒ, ꯍꯧꯖꯤꯛ ꯑꯥꯏꯂꯥꯏꯅꯔ ꯌꯦꯛꯑꯅꯤ꯫ ꯑꯩꯅ ꯂꯧꯔꯤꯕꯁꯦ ꯕ꯭ꯂꯨ ꯍꯦꯚꯦꯟꯒꯤ ꯑꯥꯏꯂꯥꯏꯅꯔꯅꯤ꯫ ꯁꯣꯝꯒꯤ ꯃꯐꯝꯗ ꯂꯩꯖꯕ ꯑꯦꯅꯤ ꯑꯥꯏꯂꯥꯏꯅꯔ ꯑꯃ ꯂꯧꯔꯒ ꯁꯨꯝ ꯌꯦꯛꯄꯤꯕ ꯌꯥꯒꯅꯤ꯫ ꯑꯥꯏꯂꯥꯏꯅꯔ ꯌꯦꯛꯅ ꯂꯣꯏꯔꯦ꯫ ꯑꯗꯨꯒꯤ ꯃꯇꯨꯡꯗ ꯍꯧꯖꯤꯛ ꯃꯁꯀꯔꯥ ꯑꯃ ꯂꯧꯔꯅꯤ꯫ ꯃꯁꯀꯔꯥ ꯑꯃ ꯂꯧꯔꯒ ꯇꯩꯔꯅꯤ꯫ ꯃꯤꯠ ꯃꯊꯛꯀꯤ ꯄꯥ ꯑꯃꯗꯤ ꯂꯣꯋꯔ ꯂꯦꯁ ꯂꯥꯏꯟ, ꯃꯤꯠ ꯃꯈꯥꯒꯤ ꯄꯥꯗꯁꯨ ꯇꯩꯕ ꯀꯥꯎꯕꯤꯒꯅꯨ꯫ ꯑꯗꯨꯅ ꯑꯃꯨꯛ ꯍꯦꯟꯅ ꯑꯩꯈꯣꯏꯒꯤ ꯃꯤꯠ ꯑꯁꯦ ꯇꯔꯥꯎ ꯇꯔꯥꯎꯅ ꯐꯖꯍꯟꯒꯅꯤ꯫ ꯑꯗꯨꯒꯤ ꯃꯇꯨꯡꯗ ꯍꯧꯖꯤꯛ ꯑꯩ ꯐꯣꯜꯁ ꯑꯥꯏꯂꯦꯁ ꯅꯞꯇꯣꯏꯅꯦꯕꯀꯣ꯫ ꯁꯤꯒꯤꯁꯦ ꯍꯧꯖꯤꯛ ꯑꯩꯅ ꯇꯧꯗꯣꯔꯤꯕꯁꯦ ꯂꯤꯞ ꯂꯥꯏꯅꯔꯅꯤꯀꯣ꯫ ꯂꯤꯞ ꯂꯥꯏꯅꯔꯒꯤꯗꯃꯛꯇ ꯌꯥꯝꯅ ꯀꯥꯟꯅꯕ ꯍꯦꯛ ꯑꯃ ꯃꯌꯥꯝꯗ ꯁꯦꯌꯔ ꯇꯧꯒꯦꯀꯣ꯫ ꯑꯩꯅ ꯍꯧꯖꯤꯛ ꯂꯧꯔꯤꯕꯗꯣ, ꯑꯩꯅ ꯍꯧꯖꯤꯛ ꯌꯩꯕꯁꯦ ꯑꯥꯏꯁꯦꯗꯣ ꯄꯦꯂꯦꯠ ꯑꯃꯗꯒꯤꯀꯣ ꯑꯩꯅ ꯀꯂꯔ, ꯕ꯭ꯔꯥꯎꯟ ꯀꯂꯔ ꯑꯃ ꯂꯧꯔꯒ ꯂꯤꯞ ꯂꯥꯏꯅꯔ ꯑꯣꯏꯅ ꯑꯩꯅ ꯁꯤꯖꯤꯟꯅꯕꯅꯤ꯫ ꯑꯁꯤꯒꯤꯁꯦ ꯃꯌꯥꯝ, ꯑꯁꯤꯒꯤ ꯍꯦꯛꯁꯦ ꯑꯝꯇꯪ ꯇ꯭ꯔꯥꯏ ꯇꯧꯅ ꯌꯦꯡꯉꯨ꯫ ꯌꯥꯝꯅ ꯀꯥꯟꯅꯕ ꯍꯦꯛꯅꯦꯕꯀꯣ꯫ ꯑꯩꯈꯣꯏꯒꯤ ꯂꯤꯞ ꯂꯥꯏꯅꯔꯁꯦꯀꯣ, ꯑꯩꯈꯣꯏꯒꯤ ꯇꯩꯔꯛꯀꯗꯧꯔꯤꯕ ꯂꯤꯞꯁꯇꯤꯛ ꯑꯗꯨꯒꯤ ꯃꯇꯨꯡ ꯏꯟꯅ ꯂꯤꯞ ꯂꯥꯏꯅꯔꯗꯨꯁꯨ ꯁꯦꯂꯦꯛ ꯇꯧꯗꯣꯏꯅꯤ꯫ ꯑꯗꯣ ꯑꯩꯈꯣꯏꯒꯤ ꯃꯐꯝꯗ ꯂꯤꯞ ꯂꯥꯏꯅꯔꯁꯦ, ꯍꯥꯏꯕꯗꯤ ꯑꯣꯞꯁꯟ ꯃꯌꯥꯝ ꯑꯃ ꯂꯩꯇꯕ ꯇꯥꯔꯒꯗꯤ, ꯁꯤꯒꯤ ꯑꯥꯏꯁꯦꯗꯣ ꯑꯃꯗꯒꯤ ꯁꯣꯝꯅ ꯇꯩꯔꯛꯀꯗꯧꯔꯤꯕ ꯂꯤꯞꯁꯇꯤꯛꯇꯨꯒꯤ ꯆꯥꯟꯅꯕ ꯀꯂꯔ ꯑꯃ ꯂꯧꯔꯒ ꯂꯤꯞ ꯂꯥꯏꯅꯔ ꯑꯣꯏꯅ ꯁꯤꯖꯤꯟꯅꯕ ꯁꯨꯝ ꯌꯥꯔꯦ꯫ ꯑꯁꯤꯒꯤꯁꯦ ꯃꯌꯥꯝ, ꯑꯩ ꯍꯟꯗꯛ ꯃꯔꯛꯁꯦ ꯂꯤꯞ ꯂꯥꯏꯅꯔ ꯀꯩꯀꯥ ꯑꯝꯇ ꯁꯤꯖꯤꯟꯅꯗꯦ꯫ ꯑꯥꯏꯁꯦꯗꯣꯗꯒꯤ ꯁꯨꯝ ꯑꯩ ꯂꯤꯞ ꯂꯥꯏꯅꯔ ꯑꯣꯏꯅ ꯁꯨꯝ ꯌꯦꯛꯏ꯫ ꯑꯁꯤ ꯑꯃꯨꯛ ꯍꯦꯟꯅ ꯅꯦꯆꯔꯦꯜ ꯃꯥꯜꯂꯤ ꯃꯌꯥꯝ꯫ ꯑꯝꯇꯪ ꯇ꯭ꯔꯥꯏ ꯇꯧꯅ ꯌꯦꯡꯉꯣ꯫ ꯉꯁꯤꯒꯤ ꯑꯥꯏ ꯃꯦꯀꯞ ꯑꯁꯤꯗ ꯑꯌꯥꯝꯕ ꯂꯤꯞꯁꯇꯤꯛ ꯄꯨꯝꯅꯃꯛꯀ ꯂꯣꯏ ꯆꯥꯟꯅꯔꯅꯤ꯫ ꯑꯩꯅ ꯂꯧꯔꯤꯕꯁꯦ ꯔꯦꯗ ꯂꯤꯞꯁꯇꯤꯛ ꯑꯣꯏꯅ ꯑꯩ ꯇꯩꯔꯦ꯫ ꯍꯧꯖꯤꯛ ꯍꯥꯏ ꯄꯣꯏꯟꯠꯁꯤꯡ ꯑꯗꯨꯗ ꯑꯩ ꯍꯧꯖꯤꯛ ꯍꯥꯏꯂꯥꯏꯇꯔ ꯈꯖꯤꯛ ꯈꯖꯤꯛ ꯍꯥꯞꯄꯤꯔꯅꯤ, ꯂꯥꯏꯠ ꯐꯨꯔꯛꯄ ꯃꯇꯝꯗ ꯒ꯭ꯂꯣ ꯑꯃ ꯂꯥꯛꯅꯕ꯫ ꯍꯧꯖꯤꯛ ꯃꯦꯀꯞꯁꯦ ꯂꯣꯏꯔꯦ ꯃꯌꯥꯝ꯫ ꯁꯦꯇꯤꯡ ꯁ꯭ꯄ꯭ꯔꯦ ꯑꯃ ꯂꯧꯔꯒ ꯑꯩ ꯄꯨꯡꯆꯥꯏ ꯆꯥꯏꯔꯅꯤ, ꯂꯣꯏꯅ ꯂꯣꯏꯄ꯭ꯔꯃ ꯂꯨꯞꯉꯩ ꯆꯥꯏꯔꯅꯤ꯫ ꯑꯁꯤꯅ, ꯁꯦꯇꯤꯡ ꯁ꯭ꯄ꯭ꯔꯦꯁꯤꯅ ꯑꯩꯈꯣꯏꯒꯤ ꯃꯦꯀꯞꯁꯦ ꯃꯥꯅ ꯄꯨꯔꯥ ꯂꯣꯛ ꯇꯧꯕꯤꯔꯅꯤ, ꯂꯣꯡ ꯂꯥꯁꯇꯤꯡ ꯑꯣꯏꯍꯜꯂꯅꯤ꯫ ꯑꯗꯨꯒ ꯑꯩꯈꯣꯏꯒꯤ ꯃꯦꯀꯞꯁꯤꯁꯨ ꯍꯥꯏꯕꯗꯤ ꯌꯦꯡꯕ ꯃꯇꯝꯗ ꯒ꯭ꯂꯣ, ꯍꯥꯏꯗꯤ ꯗꯨꯏ ꯒ꯭ꯂꯣꯌꯤ ꯑꯣꯏꯍꯟꯕꯀꯣ꯫ ꯑꯗꯨꯅ ꯁꯦꯇꯤꯡ ꯁ꯭ꯄ꯭ꯔꯦ ꯆꯥꯏꯕ ꯀꯥꯎꯕꯤꯒꯅꯨ꯫ ꯑꯁꯤꯅꯤ ꯃꯌꯥꯝ ꯉꯁꯤ ꯑꯩꯒꯤ ꯃꯦꯀꯞ ꯂꯨꯛꯁꯦ꯫ ꯃꯌꯥꯝ ꯄꯥꯝꯕ꯭ꯔꯥ ꯄꯥꯝꯗꯕ꯭ꯔꯥ, ꯐꯖꯕ꯭ꯔꯥ ꯐꯖꯗꯕ꯭ꯔꯥ ꯁꯣꯏꯗꯅ ꯀꯣꯃꯦꯟꯗ ꯍꯥꯏꯕꯤꯔꯝꯃꯣ꯫ ꯑꯗꯨꯒ ꯍꯧꯖꯤꯛ ꯃꯊꯪ ꯃꯊꯪ ꯚꯤꯗꯤꯑꯣ ꯁꯨꯝ ꯍꯥꯞꯄꯛꯀꯦ ꯍꯥꯏꯅ ꯑꯩ ꯈꯟꯖꯔꯤ꯫ ꯑꯗꯣ ꯑꯩ ꯄꯨꯔꯥ ꯁꯤꯌꯣꯔꯗꯤ ꯍꯥꯏꯕ ꯉꯝꯃꯣꯏꯕ, ꯀꯩꯅꯣ ꯍꯥꯏꯕꯗꯤ ꯃꯌꯥꯝ ꯑꯩꯅ ꯍꯣꯏ ꯍꯥꯞꯄꯛꯑꯅꯤ ꯍꯥꯏꯅ ꯁꯨꯝ ꯍꯥꯏꯔꯒ ꯀꯣꯟꯅ ꯍꯦꯛꯇ ꯍꯥꯞꯄ ꯉꯝꯗꯕ꯫ ꯑꯗꯨꯅ ꯑꯗꯨꯗꯤ ꯃꯌꯥꯝ ꯑꯩꯒꯤ ꯚꯤꯗꯤꯑꯣꯁꯦ ꯌꯦꯡꯉꯒ ꯈꯖꯤꯛꯇꯪ ꯐꯥꯎꯕ ꯀꯥꯟꯅꯕ ꯐꯪꯂꯒꯗꯤ, ꯑꯩꯒꯤ ꯃꯦꯀꯞ ꯂꯨꯛꯁꯤꯕꯨ ꯄꯥꯝꯕꯤꯕ ꯇꯥꯔꯒꯗꯤ ꯚꯤꯗꯤꯑꯣꯁꯤꯕꯨ ꯂꯥꯏꯛ ꯇꯧꯔꯒ ꯆꯠꯄꯤꯌꯨ꯫ ꯆꯦꯅꯦꯜ ꯑꯁꯤꯗ ꯑꯅꯧꯕ ꯆꯪꯉꯛꯄ ꯑꯣꯏꯔꯒꯅ ꯁꯕꯁꯀ꯭ꯔꯥꯏꯕꯁꯨ ꯇꯧꯕꯤꯔꯝꯃꯣ, ꯑꯗꯨꯒ ꯐ꯭ꯔꯦꯟꯁ ꯐꯦꯃꯤꯂꯤꯗꯒꯤ ꯚꯤꯗꯤꯑꯣ ꯑꯁꯤꯕꯨ ꯁꯤꯌꯔ ꯇꯧꯕꯤꯌꯨ꯫ ꯚꯤꯗꯤꯑꯣ ꯑꯁꯤꯕꯨ ꯂꯣꯏ ꯐꯥꯎꯕ ꯌꯦꯡꯕꯤꯌꯨꯀꯣ꯫ ꯍꯧꯖꯤꯛ ꯍꯦꯌꯔ ꯁ꯭ꯇ꯭ꯔꯦꯇꯅꯤꯡꯒꯤ ꯃꯇꯥꯡꯗ ꯍꯥꯏꯗꯣꯏꯅꯤ꯫ ꯃꯌꯥꯝ, ꯗ꯭ꯔꯦꯁ ꯆꯦꯟꯖ ꯇꯧꯗ꯭ꯔꯤꯉꯩꯗꯀꯣ, ꯑꯩꯒꯤ ꯚꯤꯗꯤꯑꯣ ꯈꯨꯗꯤꯡꯒꯤꯁꯨ ꯌꯥꯝꯅ ꯔꯤꯀ꯭ꯋꯦꯁ ꯇꯧꯕꯤꯔꯛꯄ ꯍꯥꯏꯇꯥꯔꯦꯀꯣ꯫ ꯑꯍꯥꯟꯕꯃꯛꯇꯗꯗꯤ I am so sorry dear꯫ ꯑꯁꯤꯒꯤ ꯚꯤꯗꯤꯑꯣ ꯁꯦꯝꯃꯛꯄꯗ ꯑꯩ ꯃꯇꯝ ꯈꯔ ꯆꯪꯈ꯭ꯔꯦꯀꯣ, ꯃꯔꯝꯗꯤ ꯃꯌꯥꯝ ꯑꯩꯁꯦ ꯍꯥꯏꯕꯗꯤꯀꯣ, ꯊꯕꯛꯁꯦꯀꯣ ꯌꯥꯝ ꯆꯤꯟꯕꯅꯅꯦꯕꯀꯣ꯫ ꯑꯩ ꯍꯥꯟꯅ ꯂꯩꯔꯝꯕ ꯌꯨꯝꯗꯣꯀꯣ, ꯔꯨꯝꯗꯣꯀꯣ, ꯑꯗꯨꯒꯤꯗꯣ ꯆꯦꯟꯖ ꯇꯧꯔꯦ, ꯁꯤꯐꯇꯤꯡ ꯇꯧꯔꯦꯕ꯫ ꯁꯤꯐꯇꯤꯡ ꯑꯃ ꯑꯃ ꯊꯕꯛ ꯂꯣꯏꯁꯤꯟꯕ, ꯁꯦꯠꯇꯤꯡ ꯋꯦꯗꯤꯡ ꯑꯃ ꯑꯃ ꯇꯧꯕꯗꯀꯣ, ꯑꯩꯁꯦ ꯁꯨꯡꯁꯪ ꯁꯪꯗꯕꯒꯤꯅꯤ꯫ ꯑꯗꯣ ꯐꯥꯏꯅꯦꯜꯂꯤ ꯉꯁꯤꯁꯦ ꯄ꯭ꯔꯣꯒ꯭ꯔꯥꯝ ꯑꯃ ꯂꯩꯌꯦꯕꯀꯣ, ꯄꯥꯔꯇꯤ ꯑꯃ ꯂꯩ, ꯅꯥꯏꯠ ꯄꯥꯔꯇꯤ ꯑꯃ ꯂꯩ꯫ ꯑꯗꯨꯒꯤꯗꯨꯒ ꯑꯩꯅ ꯑꯗꯨꯒꯤꯁꯨ ꯂꯣꯏꯁꯤꯟꯕ ꯑꯣꯏꯅ ꯃꯦꯀꯞ ꯂꯨꯛꯁꯤꯁꯨ ꯁꯤꯌꯔ ꯇꯧꯔꯒꯦ꯫ ꯑꯗꯨꯒ ꯍꯧꯖꯤꯛꯀꯤ ꯔꯤꯀ꯭ꯋꯦꯁꯁꯤꯁꯨꯀꯣ ꯑꯩꯅ ꯉꯁꯤꯁꯦ ꯑꯩ ꯑꯟꯁꯔ ꯄꯤꯔꯒꯦ ꯍꯥꯏꯅ ꯑꯩꯅ ꯚꯤꯗꯤꯑꯣ ꯁꯦꯝꯖꯔꯛꯄꯅꯤ꯫ ꯔꯤꯀ꯭ꯋꯦꯁ ꯑꯗꯨꯗꯤ ꯀꯩꯅꯣ ꯍꯥꯏꯕꯗ, ꯑꯩꯈꯣꯏꯒꯤ ꯁꯝꯁꯦ ꯇꯤꯡꯍꯟꯗ꯭ꯔꯤ ꯃꯃꯥꯡꯗꯀꯣ, ꯑꯩꯈꯣꯏꯒꯤ ꯄ꯭ꯔꯤꯀꯣꯁꯟ ꯍꯥꯏꯇꯥꯔꯦ, ꯁꯝꯒꯤꯀꯣ, ꯑꯩꯈꯣꯏꯒꯤ ꯍꯤꯠꯁꯤꯒꯤ ꯈꯔ ꯑꯩꯈꯣꯏꯒꯤ ꯁꯝꯁꯦ ꯄ꯭ꯔꯣꯇꯦꯛ ꯑꯣꯏꯅꯕꯒꯤꯗꯃꯛꯇ ꯀꯔꯤ ꯁꯤꯖꯤꯟꯅꯒꯅꯤ, ꯑꯗꯨꯒꯤ ꯃꯇꯥꯡꯗꯅꯦꯕꯀꯣ ꯃꯌꯥꯝ꯫ ꯑꯗꯣ ꯑꯁꯤꯒꯤꯁꯦ ꯌꯥꯝ ꯏꯝꯄꯣꯔꯇꯦꯟ ꯑꯣꯏꯕ ꯀꯩꯅꯣꯅꯦꯕꯀꯣ, ꯁ꯭ꯇꯦꯞꯅꯤꯀꯣ꯫ ꯀꯩꯅꯣ ꯍꯥꯏꯕꯗꯤ ꯃꯌꯥꯝ, ꯑꯩꯈꯣꯏꯒꯤ ꯍꯤꯠ ꯁꯤꯖꯤꯟꯅꯔꯛꯇꯣꯔꯤꯕꯅꯤꯅ ꯁꯝꯗꯀꯣ, ꯁꯤꯅ ꯑꯩꯈꯣꯏꯒꯤ ꯁꯝꯁꯤꯗ ꯌꯥꯝꯅ ꯗꯦꯃꯦꯖ ꯑꯣꯏꯍꯜꯂꯦꯕ, ꯌꯥꯝꯅ ꯀꯩꯅꯣ ꯇꯧꯕ, ꯑꯩꯈꯣꯏꯒꯤ ꯑꯁꯥꯕꯗꯣ ꯑꯥꯏꯔꯟ ꯇꯧꯔꯛꯇꯣꯏꯅꯤꯅ ꯌꯥꯝꯅ ꯗꯦꯃꯦꯖ ꯑꯣꯏꯍꯜꯂꯤ꯫ ꯑꯩ ꯍꯥꯟꯅ ꯈꯪꯗ꯭ꯔꯤ ꯃꯃꯥꯡꯗꯀꯣ, ꯑꯩꯁꯨ ꯀꯔꯤꯝꯇ ꯁꯤꯖꯤꯟꯅꯔꯝꯗꯦ, ꯄ꯭ꯔꯣꯗꯛ ꯑꯃꯠꯇ ꯁꯤꯖꯤꯟꯅꯗꯕꯤꯗ ꯗꯥꯏꯔꯦꯛ ꯑꯩꯈꯣꯏꯒꯤ ꯍꯤꯠ ꯄ꯭ꯔꯣꯗꯛꯁꯦ ꯁꯨꯝ ꯁꯝꯁꯦ ꯇꯤꯡꯍꯟꯅꯤꯡꯉꯒꯅ ꯇꯤꯡꯍꯟ, ꯈꯣꯏꯍꯟꯅꯤꯡꯉꯒꯅ ꯈꯣꯏꯍꯜ, ꯁꯨꯃꯥꯏꯅ ꯁꯨꯝ ꯇꯧꯔꯝꯃꯦꯕꯀꯣ꯫ ꯕꯠ ꯑꯩꯅ ꯈꯪꯉꯛꯄꯗꯒꯤꯗꯤ ꯑꯩ ꯑꯩꯈꯣꯏꯒꯤ ꯍꯤꯠ ꯄ꯭ꯔꯣꯇꯦꯛꯇꯔ ꯑꯃ ꯁꯤꯖꯤꯟꯅꯩ꯫ ꯑꯩ ꯍꯧꯖꯤꯛ ꯍꯧꯖꯤꯛ ꯑꯩꯅꯀꯣ ꯁꯤꯖꯤꯟꯅꯕ ꯍꯤꯠ ꯄ꯭ꯔꯣꯇꯦꯛꯇꯔ ꯑꯁꯤꯗꯤꯀꯣ, ꯑꯁꯤꯒꯤꯁꯤꯅꯤ, ꯀꯦꯇꯤꯟꯒꯤ ꯁꯤꯒꯤ ꯅꯦꯆꯔꯦꯜ ꯍꯦꯌꯔ ꯍꯤꯠ ꯄ꯭ꯔꯣꯇꯦꯛꯁꯟ ꯁ꯭ꯄ꯭ꯔꯦꯁꯤꯅꯦꯕꯀꯣ꯫ ꯑꯁꯤꯒꯤꯁꯦ ꯃꯌꯥꯝ ꯌꯥꯝꯅ ꯑꯦꯐꯣꯔꯗꯦꯕꯜ ꯑꯣꯏꯔꯒ ꯑꯗꯨꯗꯒꯤ ꯐꯁꯨ ꯐꯕꯀꯣ, ꯍꯥꯏꯕꯗꯤ ꯑꯃ ꯂꯩꯗꯅꯀꯣ ꯃꯌꯥꯝ, ꯑꯩꯈꯣꯏꯒꯤ ꯀꯥꯟꯅꯕ ꯀꯥꯟꯅꯗꯕ ꯍꯥꯏꯅ ꯑꯃ ꯂꯩꯗꯅꯀꯣ꯫ ꯑꯁꯤꯒꯤꯁꯦ 2 ꯏꯟ 1 ꯑꯩꯈꯣꯏꯗ ꯀꯥꯟꯅꯕ ꯐꯪꯒꯅꯤ꯫ ꯍꯥꯏꯕꯗꯤꯀꯣ, ꯁꯝꯁꯦ ꯍꯤꯠꯇꯒꯤꯁꯨ ꯃꯥꯅ ꯄ꯭ꯔꯣꯇꯦꯛ ꯇꯧꯕꯤꯕ, ꯑꯗꯨꯒ ꯂꯣꯏꯅ ꯂꯣꯏꯅꯅ ꯑꯩꯈꯣꯏꯅ ꯁꯝꯁꯦ ꯁ꯭ꯇꯥꯏꯜ ꯇꯧꯔ ꯃꯇꯨꯡꯗꯀꯣ, ꯑꯁꯤꯅ ꯑꯩꯈꯣꯏꯒꯤ ꯍꯦꯌꯔ ꯐꯤꯛꯁꯔ ꯑꯣꯏꯅꯀꯣ ꯁꯤꯖꯤꯟꯅꯕ ꯌꯥꯏꯑꯕꯀꯣ꯫ ꯑꯩꯈꯣꯏꯒꯤ ꯁꯝꯒꯤ ꯁ꯭ꯇꯥꯏꯜꯗꯣ ꯃꯥꯅ ꯃꯥꯡꯍꯟꯗꯕꯤꯗ ꯁꯤꯒꯤꯁꯤꯅ ꯃꯦꯟꯇꯦꯟ ꯇꯧꯅ ꯂꯣꯡ ꯂꯥꯁ ꯑꯣꯏꯅ ꯊꯝꯍꯜꯂꯤ꯫ ꯁꯤꯒꯤꯁꯦ ꯌꯥꯝꯅ ꯍꯣꯡꯉꯦꯕ ꯃꯌꯥꯝ꯫ ꯄꯥꯝꯃꯒꯗꯤ ꯑꯩ ꯗꯤꯁꯀ꯭ꯔꯤꯞꯁꯟ ꯕꯣꯛꯁꯇ ꯂꯤꯡꯛ ꯍꯥꯞꯆꯔꯝꯒꯦ, ꯌꯥꯝꯅ ꯍꯣꯡꯕꯅꯤ꯫ ꯑꯗꯨꯒ ꯁꯝ ꯇꯤꯡꯍꯟꯗ꯭ꯔꯤꯉꯩ ꯃꯃꯥꯡꯗ ꯁꯨꯃꯥꯏ ꯑꯁꯤꯒꯨꯝꯕ ꯍꯤꯠ ꯄ꯭ꯔꯣꯇꯦꯛꯇꯔ ꯑꯃ ꯁꯤꯖꯤꯟꯅꯕꯤꯌꯨ꯫ ꯁꯣꯝꯅ ꯄꯥꯝꯖꯕ ꯑꯦꯅꯤ, ꯁꯣꯝꯅ ꯄꯥꯝꯖꯕ ꯈꯔ ꯍꯥꯏ ꯔꯦꯟꯖꯇ ꯄꯥꯝꯃꯒꯁꯨ ꯁꯨꯝ ꯁꯤꯖꯤꯟꯅꯕ ꯌꯥꯒꯅꯤ, ꯃꯦꯗꯤꯌꯝꯗ ꯄꯥꯝꯃꯒꯁꯨ ꯁꯨꯝ, ꯑꯗꯣ ꯈꯔ ꯑꯍꯣꯡꯕꯗꯁꯨ ꯁꯨꯝ ꯐꯪꯒꯅꯤ꯫ ꯍꯧꯖꯤꯛꯀꯥꯟꯁꯤꯗꯤ ꯃꯌꯥꯝ ꯈꯔ ꯑꯍꯣꯡꯕꯗꯁꯨ ꯑꯐ ꯑꯐꯕ ꯄ꯭ꯔꯣꯗꯛ ꯃꯌꯥꯝ ꯐꯪꯉꯕꯅꯦꯕ꯫ ꯑꯗꯣ ꯑꯩꯅ ꯁꯤꯖꯤꯟꯅꯕꯗꯀꯣ ꯑꯁꯤꯒꯤ ꯀꯦꯇꯤꯟꯒꯤꯁꯦ, ꯁꯤꯒꯤꯁꯦ ꯏꯍꯣꯡ ꯍꯣꯡꯉꯒ ꯌꯥꯝꯅ ꯐꯩ꯫ ꯑꯁꯤꯒꯨꯝꯕꯁꯦ ꯑꯃꯐꯥꯎ ꯂꯩꯇꯕꯀꯣ, ꯍꯧꯖꯤꯛ ꯍꯧꯖꯤꯛ ꯑꯃꯐꯥꯎ ꯂꯩꯇꯕ, ꯑꯗꯨꯒ ꯍꯧꯖꯤꯛ ꯍꯧꯖꯤꯛ ꯑꯩꯁꯦ ꯗꯔꯀꯥꯔ ꯇꯥꯔꯦ, ꯁꯝꯁꯦ ꯇꯤꯡꯍꯟꯗꯣꯔꯦ ꯍꯥꯏꯅ ꯈꯜꯂꯒꯗꯤꯀꯣ ꯃꯌꯥꯝ, ꯑꯩꯈꯣꯏꯒꯤ ꯍꯤꯠꯁꯤꯒꯤ ꯄ꯭ꯔꯣꯇꯦꯛ ꯇꯧꯕꯤꯅꯕꯒꯤꯗꯃꯛꯇ ꯀꯔꯤ ꯇꯩꯒꯅꯤ ꯍꯥꯏꯕꯗꯤ ꯁꯤꯒꯤꯁꯦ ꯑꯦꯂꯣꯕꯦꯔꯥ ꯖꯦꯜꯁꯦꯀꯣ ꯃꯌꯥꯝ꯫ ꯑꯦꯂꯣꯕꯦꯔꯥ ꯖꯦꯜꯁꯤꯅ ꯍꯤꯠ ꯄ꯭ꯔꯣꯇꯦꯛꯇꯔꯁꯨ ꯑꯣꯏꯅ ꯊꯕꯛ ꯇꯧꯕꯤꯌꯦꯕꯀꯣ꯫ ꯑꯩꯀꯣ ꯍꯥꯟꯅ ꯀꯩꯅꯣ ꯇꯧꯗ꯭ꯔꯤꯉꯩ ꯃꯃꯥꯡꯗꯀꯣ, ꯁꯨꯃꯥꯏꯅ ꯑꯁꯤꯒꯨꯝꯕ ꯍꯤꯠ ꯄ꯭ꯔꯣꯇꯦꯛꯇꯔ ꯀꯔꯤ ꯀꯛ ꯂꯩꯇ꯭ꯔꯤꯉꯩ ꯃꯃꯥꯡꯗ ꯑꯦꯂꯣꯕꯦꯔꯥ ꯖꯦꯜꯁꯤꯅꯀꯣ ꯑꯩ ꯍꯤꯠ ꯄ꯭ꯔꯣꯇꯦꯛꯇꯔ ꯑꯣꯏꯅ ꯁꯨꯝ ꯁꯤꯖꯤꯟꯅꯔꯝꯃꯦꯕ꯫ ꯀꯃꯥꯏꯅ ꯁꯤꯖꯤꯟꯅꯅꯤ ꯍꯥꯏꯕꯗꯀꯣ, ꯑꯦꯂꯣꯕꯦꯔꯥ ꯖꯦꯜꯁꯦ ꯁꯨꯝ ꯑꯍꯥꯟꯕꯗ ꯈꯔ ꯂꯧꯔꯅꯤꯀꯣ, ꯂꯧꯔꯒ ꯁꯝꯁꯦ ꯇꯤꯡꯍꯟꯗꯣꯏꯔꯥ ꯈꯣꯏꯍꯟꯗꯣꯏꯔꯥ ꯀꯣ ꯖꯍꯥꯗꯣ, ꯑꯗꯣ ꯁꯨꯃꯥꯏꯅ ꯇꯧꯅ ꯐꯖꯅ ꯇꯧꯅ ꯁꯨꯃꯥꯏꯅ ꯈꯖꯤꯛ ꯈꯖꯤꯛ ꯂꯧꯔꯒ ꯃꯌꯥꯝ ꯐꯖꯅ ꯇꯩꯗꯣꯏꯅꯤꯀꯣ꯫ ꯑꯁꯨꯃꯥꯏꯅ ꯂꯧꯔꯅꯤ, ꯇꯩꯔꯅꯤ꯫ ꯇꯩꯔꯒ ꯑꯗꯒꯤ ꯁ꯭ꯇ꯭ꯔꯦꯠ ꯇꯧꯗꯣꯏꯔꯥ ꯅꯠꯇ꯭ꯔꯒ ꯁꯝꯁꯦ ꯀꯔꯜ ꯇꯧꯗꯣꯏꯔꯥꯀꯣ꯫ ꯑꯩ ꯍꯧꯖꯤꯛ ꯍꯧꯖꯤꯛꯀꯤꯗꯤ ꯑꯩ ꯀꯔꯜ ꯇꯧꯗꯣꯏꯅꯦꯕꯀꯣ꯫ ꯑꯩꯁꯦ ꯍꯧꯖꯤꯛ ꯄꯥꯔꯇꯤ ꯆꯠꯇꯣꯏꯅꯤ ꯃꯌꯥꯝ, ꯑꯩ ꯍꯥꯏꯈ꯭ꯔꯦ꯫ ꯑꯗꯨꯅ ꯑꯩ ꯍꯧꯖꯤꯛ ꯀꯔꯜ ꯇꯧꯗꯣꯏꯅꯤ꯫ ꯑꯗꯨꯅ ꯍꯧꯖꯤꯛ ꯑꯁꯤꯒꯤꯁꯦ ꯍꯤꯠ ꯄ꯭ꯔꯣꯇꯦꯛꯇꯔꯁꯦ ꯂꯩꯇ꯭ꯔꯒꯅ ꯑꯦꯂꯣꯕꯦꯔꯥ ꯖꯦꯜ ꯁꯤꯖꯤꯟꯅꯕꯤꯔꯣ, ꯂꯩꯔꯒꯅ ꯑꯁꯤꯒꯤꯁꯦ ꯂꯧꯕꯤꯔꯣ, ꯁ꯭ꯄ꯭ꯔꯦ ꯐꯣꯝꯗ ꯂꯥꯛꯑꯦꯕ ꯁꯤꯒꯤꯁꯦ꯫ ꯂꯧꯔꯒ ꯁꯝꯗꯀꯣ ꯁꯨꯃꯥꯏꯅ, ꯁꯝꯗ ꯁꯨꯃꯥꯏꯅ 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 ꯇꯧꯅ ꯁꯝꯁꯦ ꯁ꯭ꯄ꯭ꯔꯦ ꯇꯧꯕꯤꯔꯣ꯫ ꯂꯧꯔꯒ ꯑꯁꯨꯃꯥꯏꯅ ꯁꯝꯁꯦꯀꯣ ꯃꯌꯥꯝ ꯈꯖꯤꯛ ꯈꯖꯤꯛ ꯄꯥꯔꯇꯤꯁꯟ ꯈꯥꯏꯔ ꯈꯥꯏꯔꯒ ꯂꯧꯔꯒ ꯀꯥꯞꯄꯤꯌꯣ ꯑꯃꯗꯤ ꯇꯩꯕꯤꯌꯨ, ꯅꯠꯇ꯭ꯔꯒꯗꯤ ꯄꯨꯂꯞ ꯄꯨꯟꯅ ꯄꯨꯟꯅ ꯄꯥꯏꯔꯒ ꯀꯥꯞꯁꯟꯕ ꯇꯩꯁꯟꯕ ꯇꯥꯔꯒꯗꯤ ꯐꯖꯅ ꯑꯩꯈꯣꯏꯒꯤ ꯊꯨꯡꯕ ꯉꯝꯗꯦꯗꯅꯀꯣ꯫ ꯑꯗꯨꯅ ꯈꯔ ꯈꯔ ꯂꯧꯔꯒ ꯁꯨꯃꯥꯏꯅ ꯁ꯭ꯄ꯭ꯔꯦ ꯑꯁꯦ ꯀꯥꯞꯄ ꯃꯇꯨꯡꯗ ꯁꯣꯝꯅꯀꯣ ꯀꯔꯤ ꯇꯧꯅꯤꯡꯉꯤꯕ, ꯁꯝꯗꯣ ꯀꯔꯝꯕ ꯁ꯭ꯇꯥꯏꯜ ꯇꯧꯅꯤꯡꯉꯤꯅꯣ, ꯁ꯭ꯇ꯭ꯔꯦꯇꯅꯤꯡ ꯇꯧꯅꯤꯡꯉꯤꯔꯥ ꯅꯠꯇ꯭ꯔꯒ ꯀꯔꯜ ꯇꯧꯅꯤꯡꯉꯤꯔꯥ, ꯖꯍꯥ ꯑꯄꯥꯝꯕ ꯑꯃ ꯁꯨꯝ ꯇꯧꯕ ꯌꯥꯔꯦ꯫ ꯑꯁꯤꯇꯅꯤꯀꯣ꯫ ꯑꯗꯨꯒ ꯇꯤꯡꯍꯜꯂꯕ ꯑꯃꯗꯤ ꯈꯣꯏꯍꯜꯂꯕ ꯃꯇꯨꯡꯗꯀꯣ, ꯁꯤꯒꯤ ꯁ꯭ꯄ꯭ꯔꯦꯁꯦ ꯑꯃꯨꯛꯀꯁꯨ ꯍꯟꯅ ꯀꯥꯞꯄꯒ ꯑꯩꯈꯣꯏꯒꯤ ꯍꯦꯌꯔ ꯁꯦꯇꯤꯡ ꯁ꯭ꯄ꯭ꯔꯦ ꯑꯣꯏꯅꯁꯨ ꯁꯤꯒꯤꯁꯦ ꯁꯤꯖꯤꯟꯅꯕ ꯌꯥꯒꯅꯤ꯫ ꯌꯥꯝꯅ ꯐꯩ, ꯑꯗꯨꯒꯗꯤ ꯍꯣꯡꯁꯨ ꯍꯣꯡꯉꯤ꯫ ꯑꯗꯣ ꯑꯁꯤꯅꯤ ꯃꯌꯥꯝ꯫ ꯃꯌꯥꯝ, ꯑꯩ ꯍꯧꯖꯤꯛ ꯁꯝꯁꯦ ꯈꯖꯤꯛꯇꯪ ꯀꯔꯜ ꯇꯧꯗꯣꯏꯅꯦꯕꯀꯣ꯫ ꯁꯨꯃꯥꯏꯅ ꯆꯠꯂꯅꯤ꯫ ꯁꯨꯃꯥꯏꯅ ꯇꯧꯔꯒ ꯁꯝꯁꯦ ꯁ꯭ꯇꯥꯏꯜ ꯇꯧꯔ ꯃꯇꯨꯡꯗ ꯑꯃꯗꯤ ꯈꯣꯏꯍꯜꯂꯕ ꯃꯇꯨꯡꯗ ꯑꯁꯤꯒꯤ ꯁ꯭ꯄ꯭ꯔꯦ ꯑꯁꯤꯅꯀꯣ ꯍꯦꯌꯔ ꯁꯦꯇꯤꯡ ꯁ꯭ꯄ꯭ꯔꯦ ꯑꯣꯏꯅꯁꯨ ꯁꯨꯝ ꯁꯤꯖꯤꯟꯅꯕ ꯌꯥꯔꯦ꯫ ꯑꯗꯨꯒ ꯑꯩ ꯄꯥꯔꯇꯤ ꯆꯠꯄꯒꯤꯗꯃꯛꯇ ꯑꯩ ꯔꯦꯗꯤ ꯑꯣꯏꯔꯦ꯫ ꯁꯤꯅꯤ ꯃꯌꯥꯝ ꯉꯁꯤꯒꯤ ꯐꯥꯏꯅꯦꯜ ꯂꯨꯛ꯫ ꯉꯁꯤꯒꯤꯗꯤ ꯃꯌꯥꯝ ꯆꯠꯂꯒꯦ, ꯕꯥꯏ ꯕꯥꯏ꯫